ꯈꯨꯔꯨꯝꯖꯔꯤ ꯃꯌꯥꯝ ꯉꯁꯤꯗꯤ ꯄꯣꯛꯁꯦ ꯀꯪꯅ ꯍꯦꯛꯇ ꯅꯞ ꯅꯞ ꯂꯥꯎꯅ ꯉꯧꯕꯒꯤ ꯃꯊꯦꯜ ꯑꯣꯏꯅ ꯄꯣꯔꯛꯑꯦ ꯐꯖꯅ ꯀꯥꯝꯊꯣꯛꯑꯦ 4-5ꯔꯛ ꯀꯥꯝꯊꯣꯛꯑꯦꯕꯀꯣ ꯀꯨꯀꯔꯗ ꯑꯗꯨꯗꯨꯒ ꯉꯧꯔꯦ ꯈꯥꯡꯗ ꯊꯥꯎ ꯀꯩꯀꯩ ꯇꯧꯔꯀꯥꯟꯗ ꯐꯖꯅ ꯉꯧꯔꯦ ꯍꯪꯒꯥꯝ ꯊꯣꯡꯕ ꯑꯃ ꯂꯩꯔꯦ ꯏꯃꯥꯅ ꯊꯣꯡꯕꯅꯤ ꯁꯤꯅ ꯌꯣꯡꯆꯥꯛ ꯁꯤꯡꯖꯨ ꯑꯃꯒ ꯀꯣꯠꯅꯕ ꯈꯔꯒ ꯂꯩꯔꯦ ꯆꯥꯔꯛꯑꯒꯦꯀꯣ ꯁꯤꯅ ꯍꯥꯎꯗꯣꯏꯅꯦ ꯀꯦꯞꯁꯨꯜꯒꯁꯨ ꯍꯦꯛ ꯄꯥꯝꯖꯕꯤꯗꯨꯅꯦ ꯌꯦꯡꯉꯨ ꯁꯤꯃ ꯍꯥꯟꯅ ꯆꯥꯊꯔꯒꯦ ꯈꯨꯍꯥꯎꯗꯣ ꯄꯤꯁꯀꯁꯦ ꯆꯥꯎ ꯆꯥꯎ ꯀꯛꯂꯛꯄꯅꯤꯅ
ꯑꯔꯣꯏꯕ ꯄꯤꯁ ꯃꯇꯨꯝꯅꯦ ꯊꯥꯎꯒꯤ ꯁꯔꯨꯛꯁꯤꯡꯗꯨ ꯂꯧꯊꯣꯛꯈ꯭ꯔꯒ ꯂꯩꯊꯣꯛꯔꯛꯑꯦ Sila itu asal heaven musik. ꯐꯖꯅ ꯍꯥꯎꯈ꯭ꯔꯦ ꯉꯁꯤꯒꯤ ꯄꯣꯛ ꯉꯧꯕꯁꯤ ꯑꯣꯛ ꯉꯧꯕꯁꯤ ꯑꯗꯨꯒ ꯏꯃꯥꯅ ꯊꯣꯡꯕ ꯍꯪꯒꯥꯝ ꯆꯝꯅ ꯊꯣꯡꯕꯁꯤꯁꯨ ꯍꯥꯎꯈ꯭ꯔꯦ ꯁꯤꯡꯖꯨꯁꯨ ꯃꯇꯨꯡꯗꯁꯨ ꯑꯍꯥꯎꯕ ꯃꯈꯜ ꯃꯊꯦꯜ ꯑꯗꯨꯝ ꯆꯥꯖꯔꯛꯀꯦ ꯀꯃꯦꯟꯇ ꯆꯠꯂꯣ ꯍꯥꯏꯕꯗꯨꯁꯨ ꯁꯨꯡꯁꯣꯏ ꯁꯣꯏꯗꯅ ꯆꯥꯔꯛꯀꯦ ꯆꯦꯅꯦꯜꯁꯤꯕꯨ ꯃꯌꯥꯝꯅ ꯁꯞꯄꯣꯔꯠ ꯇꯧꯕꯤꯔꯝꯃꯨ ꯂꯣꯏꯅꯅ ꯑꯃꯨꯛ ꯍꯟꯅ ꯃꯌꯥꯝꯕꯨ ꯈꯨꯔꯨꯝꯖꯔꯤ